ꯀꯟꯕꯤ ꯍꯩꯕ ꯊꯧꯖꯥꯜ ꯍꯩꯕ ꯑꯜꯂꯥꯍꯒꯤ ꯃꯤꯡꯗ ꯍꯧꯖꯔꯤ꯫ ꯑꯣ ꯃꯤꯑꯣꯏꯕ, ꯆꯥꯎ ꯄ꯭ꯔꯤꯊꯤꯕꯤꯗ ꯂꯩꯔꯤꯕꯁꯤꯡ ꯑꯗꯨꯗꯒꯤ ꯑꯌꯥꯕꯁꯤꯡꯗꯨ ꯑꯃꯁꯨꯡ ꯑꯐꯕꯁꯤꯡꯗꯨ ꯇꯨꯡ ꯏꯟꯒꯅꯨ ꯁꯩꯇꯥꯟꯒꯤ ꯈꯣꯡꯒꯨꯜꯁꯤꯡꯒꯤ꯫ ꯇꯁꯦꯡꯅꯃꯛ ꯃꯥꯗꯤ ꯅꯈꯣꯏꯒꯤ ꯌꯦꯛꯅꯕꯅꯤ ꯃꯌꯦꯛ ꯁꯦꯡꯂꯕ꯫ ꯃꯥꯅ ꯇꯥꯛꯄꯅꯤ ꯅꯈꯣꯏꯗ ꯁꯨꯞꯅꯒꯤ ꯐꯠꯇꯕ ꯑꯃꯁꯨꯡ ꯑꯣꯛꯇꯕ ꯂꯤꯆꯠ ꯈꯛꯇ ꯆꯠꯅꯕ, ꯑꯗꯨꯒ ꯅꯈꯣꯏꯅ ꯍꯥꯏꯅꯕ ꯑꯜꯂꯥꯍꯒꯤ ꯃꯇꯥꯡꯗ ꯅꯈꯣꯏꯅ ꯈꯪꯗꯕ ꯋꯥ, ꯑꯗꯨꯒ ꯃꯈꯣꯏꯗ ꯍꯥꯏꯕ ꯃꯇꯝꯗ ꯑꯜꯂꯥꯍꯅ ꯊꯥꯗꯕꯤꯔꯛꯂꯤꯕꯗꯨꯒꯤ ꯇꯨꯡ ꯏꯜꯂꯨ꯫ ꯃꯈꯣꯏꯅ ꯍꯥꯏ, ꯅꯠꯇꯦ, ꯑꯩꯈꯣꯏꯗꯤ ꯑꯩꯈꯣꯏꯒꯤ ꯏꯄꯥꯁꯤꯡꯅ ꯇꯧꯔꯝꯕ, ꯑꯩꯈꯣꯏꯅ ꯊꯦꯡꯅꯍꯧꯕ ꯑꯗꯨꯒꯤ ꯇꯨꯡ ꯏꯟꯒꯅꯤ꯫ ꯃꯈꯣꯏꯒꯤ ꯃꯄꯥꯁꯤꯡꯅ ꯀꯔꯤꯃꯠꯇ ꯈꯪꯈꯤꯗꯕ ꯅꯠꯇ꯭ꯔꯒ ꯂꯝꯖꯤꯡ ꯐꯪꯈꯤꯗꯕ ꯑꯣꯏꯗꯨꯅꯁꯨ, ꯑꯗꯨꯒ ꯊꯥꯖꯗꯕꯁꯤꯡꯗꯨꯒꯤ ꯈꯨꯗꯝꯗꯤ ꯃꯥꯟꯅꯕꯅꯤ ꯑꯗꯨꯒꯨꯝꯕ ꯃꯤꯗꯨꯒ ꯃꯥꯅ ꯂꯥꯎꯔꯤꯕ ꯈꯣꯡꯕ ꯂꯥꯎꯕ ꯅꯠꯇꯅ ꯀꯔꯤ ꯑꯃꯠꯇ ꯇꯥꯗ꯭ꯔꯕ ꯁꯥ ꯁꯟꯁꯤꯡꯗ꯫ ꯃꯅꯥ ꯄꯪꯂꯕꯅꯤ, ꯃꯔꯣꯜ ꯊꯣꯛꯇ꯭ꯔꯕꯅꯤ, ꯃꯃꯤꯠ ꯇꯥꯡꯂꯕꯅꯤ, ꯑꯗꯨꯅ ꯃꯈꯣꯏ ꯈꯪꯗ꯭ꯔꯕꯅꯤ꯫ ꯑꯣ ꯊꯥꯖꯕꯁꯤꯡ, ꯆꯥꯎ ꯑꯐꯕ ꯄꯣꯠꯁꯤꯡꯗꯨ ꯑꯩꯈꯣꯏꯅ ꯅꯈꯣꯏꯗ ꯄꯤꯕꯤꯕꯗꯨꯗꯒꯤ, ꯑꯗꯨꯒ ꯇꯧꯕꯤꯃꯜ ꯈꯪꯕ ꯎꯠꯂꯨ ꯑꯜꯂꯥꯍꯗ ꯅꯈꯣꯏꯅ ꯑꯣꯏꯔꯕꯗꯤ ꯃꯥ ꯈꯛꯇꯕꯨ ꯂꯥꯠꯆꯕꯁꯤꯡ꯫ ꯃꯥꯅ ꯆꯥꯒꯅꯨ ꯍꯥꯏꯅ ꯊꯤꯡꯕꯅꯤ ꯅꯈꯣꯏꯗ ꯁꯨꯞꯅꯒꯤ ꯑꯁꯤꯕ ꯁꯥꯒꯤ ꯁꯥꯗꯣꯡ, ꯏ, ꯑꯣꯛꯀꯤ ꯁꯥꯗꯣꯡ ꯑꯃꯁꯨꯡ ꯑꯜꯂꯥꯍ ꯅꯠꯇꯕ ꯑꯇꯣꯞꯄꯗ ꯀꯠꯂꯨꯔꯕ ꯄꯣꯠꯁꯤꯡꯇꯕꯨ꯫ ꯑꯗꯨꯕꯨ ꯀꯅꯥꯒꯨꯝꯕꯕꯨ ꯃꯗꯨ ꯅꯝꯗꯨꯅ ꯇꯧꯍꯜꯂꯕ, ꯆꯥꯍꯜꯂꯕ, ꯃꯁꯥꯅ ꯄꯥꯝꯖꯔꯨꯕ ꯅꯠꯇꯅ ꯅꯠꯇ꯭ꯔꯒ ꯗꯔꯀꯥꯔ ꯑꯣꯏꯕꯗꯨꯗꯒꯤ ꯉꯝꯈꯩ ꯂꯥꯟꯊꯣꯛꯂꯨꯕ ꯅꯠꯇꯅ, ꯑꯗꯨ ꯑꯣꯏꯔꯕꯗꯤ ꯄꯥꯞ ꯅꯠꯇꯦ ꯃꯉꯣꯟꯗ꯫ ꯇꯁꯦꯡꯅꯃꯛ ꯑꯜꯂꯥꯍꯗꯤ ꯀꯣꯛꯄꯤ ꯍꯩꯕꯅꯤ, ꯀꯟꯕꯤ ꯍꯩꯕꯅꯤ꯫ ꯇꯁꯦꯡꯅꯃꯛ ꯂꯥꯏꯔꯤꯛ ꯑꯗꯨꯗ ꯑꯜꯂꯥꯍꯅ ꯊꯥꯗꯕꯤꯔꯛꯂꯤꯕꯁꯤꯡꯗꯨ ꯂꯣꯠꯁꯤꯜꯂꯤꯕ ꯃꯤꯁꯤꯡꯗꯨ, ꯑꯗꯨꯒ ꯃꯗꯨꯕꯨ ꯌꯣꯟꯊꯣꯛꯂꯤꯕꯁꯤꯡꯗꯨ ꯃꯃꯜ ꯈꯖꯤꯛꯇꯗ ꯃꯈꯣꯏꯅ ꯌꯣꯠꯁꯤꯟꯕ ꯅꯠꯇꯦ ꯃꯈꯣꯏꯒꯤ ꯃꯕꯨꯛꯁꯤꯡꯗ ꯁꯨꯞꯅꯒꯤ ꯃꯩ ꯅꯠꯇꯅ꯫ ꯋꯥ ꯉꯥꯡꯕꯤꯔꯣꯏ ꯑꯜꯂꯥꯍꯅ ꯃꯈꯣꯏꯗ ꯑꯃꯨꯛ ꯍꯤꯡꯒꯠꯍꯟꯕꯤꯒꯗꯕ ꯅꯨꯃꯤꯠꯇ ꯅꯠꯇ꯭ꯔꯒ ꯁꯦꯡꯗꯣꯛꯄꯤꯔꯣꯏ ꯃꯥꯅ ꯃꯈꯣꯏꯕꯨ ꯃꯈꯣꯏꯒꯤꯗꯤ ꯗꯟꯗꯤꯅꯤ ꯆꯩꯅꯥ ꯂꯩꯔꯕ꯫ ꯃꯈꯣꯏꯗꯨ ꯂꯩꯁꯤꯟꯈ꯭ꯔꯕꯁꯤꯡꯗꯨꯅꯤ ꯑꯔꯥꯟꯕꯕꯨ ꯂꯝꯖꯤꯡꯒꯤ ꯃꯍꯨꯠꯇ ꯑꯃꯁꯨꯡ ꯗꯟꯗꯤꯕꯨ ꯉꯥꯛꯄꯤꯕꯒꯤ ꯃꯍꯨꯠꯇ, ꯑꯗꯨꯅ ꯃꯈꯣꯏꯗꯨ ꯀꯌꯥ ꯋꯥꯅ ꯈꯥꯡꯗꯧꯔꯤꯕ ꯃꯩꯒꯤ ꯃꯅꯨꯡꯗ꯫ ꯃꯗꯨ ꯑꯜꯂꯥꯍꯅ ꯊꯥꯗꯕꯤꯔꯛꯈꯤꯕꯗꯨꯅꯅꯤ ꯂꯥꯏꯔꯤꯛꯇꯨ ꯑꯆꯨꯝꯕꯒ ꯂꯣꯏꯅꯅ꯫ ꯇꯁꯦꯡꯅꯃꯛ ꯂꯥꯏꯔꯤꯛꯇꯨꯒꯤ ꯃꯇꯥꯡꯗ ꯃꯔꯩ ꯌꯦꯠꯄꯁꯤꯡꯗꯨ ꯃꯆꯦꯠ ꯇꯥꯈ꯭ꯔꯕꯅꯤ ꯌꯥꯝꯅ ꯂꯥꯞꯅ ꯍꯥꯏꯗꯣꯛꯇꯨꯅ꯫ ꯆꯨꯝꯅ ꯆꯠꯄ ꯍꯥꯏꯕꯁꯤ ꯅꯈꯣꯏꯅ ꯅꯈꯣꯏꯒꯤ ꯅꯃꯥꯏꯁꯤꯡ ꯑꯣꯟꯕꯗꯨ ꯅꯠꯇꯦ ꯅꯣꯡꯄꯣꯛꯂꯣꯝꯗ ꯅꯠꯇ꯭ꯔꯒ ꯅꯣꯡꯆꯨꯞꯂꯣꯝꯗ꯫ ꯑꯗꯨꯕꯨ ꯇꯁꯦꯡꯅ ꯆꯨꯝꯅ ꯆꯠꯄ ꯍꯥꯏꯕꯗꯨꯗꯤ ꯀꯅꯥꯒꯨꯝꯕ ꯃꯤꯗꯨꯅꯤ ꯃꯥꯅ ꯊꯥꯖꯔꯤꯕ ꯑꯜꯂꯥꯍꯗ, ꯑꯔꯣꯏꯕ ꯅꯨꯃꯤꯠꯇ, ꯐꯔꯤꯁꯇꯥꯁꯤꯡꯗ, ꯊꯥꯗꯔꯛꯂꯤꯕ ꯂꯥꯏꯔꯤꯛꯇꯨꯗ ꯑꯃꯁꯨꯡ ꯅꯕꯤꯁꯤꯡꯗ, ꯑꯗꯨꯒ ꯃꯥꯅ ꯄꯤꯊꯣꯛꯂꯤꯕ ꯃꯆꯥꯛ ꯃꯔꯜꯕꯨ ꯃꯁꯥꯒꯤ ꯑꯣꯏꯅ ꯃꯗꯨꯕꯨ ꯄꯥꯝꯖꯔꯕꯁꯨ ꯃꯔꯤ ꯃꯇꯥꯁꯤꯡꯗ, ꯃꯄꯥ ꯂꯩꯖꯗ꯭ꯔꯕ ꯑꯉꯥꯡꯁꯤꯡꯗ, ꯑꯅꯪꯕꯁꯤꯡꯗ ꯑꯃꯁꯨꯡ ꯂꯪꯐꯩ ꯆꯠꯄ ꯃꯤꯗ, ꯑꯅꯤꯕꯁꯤꯡꯗ ꯑꯃꯗꯤ ꯃꯤꯅꯥꯏ ꯊꯥꯗꯣꯛꯄꯤꯕꯗ, ꯑꯗꯨꯒ ꯅꯃꯥꯖ ꯄꯨꯈꯠꯆꯔꯤꯕ ꯑꯃꯗꯤ ꯖꯀꯥꯠ ꯄꯤꯔꯤꯕ ꯑꯃꯗꯤ ꯋꯥꯁꯛ ꯉꯥꯛꯂꯤꯕꯁꯤꯡ ꯃꯈꯣꯏꯅ ꯋꯥꯁꯛꯈ꯭ꯔꯕꯗ, ꯑꯗꯨꯒ ꯈꯥꯡꯖꯔꯤꯕꯁꯤꯡ ꯋꯥꯔ ꯅꯪꯂꯕꯗ ꯑꯃꯁꯨꯡ ꯈꯨꯗꯣꯡ ꯆꯥꯗꯕ ꯊꯦꯡꯅꯔꯕꯗ ꯑꯃꯁꯨꯡ ꯂꯥꯟꯒꯤ ꯃꯇꯝꯗ ꯃꯈꯣꯏꯗꯨꯅꯤ ꯆꯨꯝꯂꯕꯁꯤꯡ ꯍꯥꯏꯕꯗꯨ ꯑꯃꯁꯨꯡ ꯃꯈꯣꯏꯗꯨꯅꯤ ꯆꯨꯝꯅ ꯆꯠꯆꯕꯁꯤꯡ ꯍꯥꯏꯕꯗꯨ꯫